ꯍꯥꯏꯗꯤ ꯀꯃꯥꯏꯅ ꯊꯥꯡꯒꯠꯂꯛꯄ, ꯊꯥꯡꯒꯠꯂꯛꯄ, ꯊꯥꯡꯒꯠꯇꯕ꯫ ꯑꯩꯈꯣꯏ ꯈꯨꯠꯁꯤ ꯅꯥꯕ ꯂꯣꯏ ꯏꯁꯤꯡ ꯍꯥꯞꯄꯗ꯫ ꯏꯁꯤꯡ ꯍꯥꯞꯄ ꯅꯨꯃꯤꯠꯁꯤꯗ ꯋꯥꯗꯣ ꯈꯨꯠꯁꯤ ꯅꯥꯕ ꯂꯣꯏꯔꯦ꯫ ꯑꯗꯨ ꯁꯤ ꯃꯃꯥꯡ ꯈꯨꯠꯁꯤꯁꯨ ꯑꯃꯨꯛ ꯀꯩꯀꯩꯅꯣ ꯊꯨꯔꯦ꯫ ꯁꯤ ꯂꯧꯈꯠꯄꯤꯌꯨ ꯀꯩꯅꯣ꯫ ꯑꯗꯨ ꯂꯧꯈꯠ ꯌꯥꯗꯦ꯫ ꯀꯔꯤ? ꯏꯗꯤ ꯀꯩꯅꯣ ꯂꯧꯈꯠ ꯌꯥꯔꯣꯏ꯫ ꯏꯗꯤ ꯍꯧꯖꯤꯛ ꯑꯁꯤꯗ ꯄꯥꯏ ꯂꯧꯈꯠꯇꯕꯤꯗꯤ ꯁꯨꯃꯥꯏꯅ ꯇꯧ ꯂꯧꯈꯠꯇꯣꯏꯕ, ꯁꯨꯃꯥꯏꯅ ꯇꯧ ꯂꯧꯈꯠꯇꯣꯏꯕ ꯏꯇꯩꯒꯤ ꯄꯩꯁꯥꯅꯤ꯫ ꯂꯣꯏ ꯇꯧꯅꯔꯣ꯫ ꯊꯝꯃꯣ, ꯊꯝꯃꯣ, ꯐꯔꯦ꯫ ꯃꯥꯃꯨ, ꯃꯥꯃꯨ, ꯃꯥꯃꯨ ꯊꯛꯑꯣ, ꯀꯩꯁꯨ ꯀꯥꯏꯗꯦ꯫ ꯀꯃꯥꯏꯅ ꯇꯧꯅꯔꯣ? ꯍꯣꯏ, ꯏꯇꯩ, ꯊꯝꯍꯜꯂꯣ꯫ ꯊꯝꯍꯜꯂꯣ꯫ ꯁꯨꯃꯥꯏꯅ ꯊꯥꯡꯒꯠꯇꯣꯏꯕ, ꯁꯨꯃꯥꯏꯅ ꯊꯥꯡꯒꯠꯇꯣꯏꯕ, ꯁꯨꯃꯥꯏꯅ ꯊꯥꯡꯒꯠꯇꯣꯏꯕ, ꯏꯇꯩ ꯄꯩꯁꯥ꯫ ꯑꯩ ꯄꯤ ꯌꯥꯅꯤꯅꯦ, ꯑꯩ꯫ ꯌꯥꯗꯦ, ꯌꯥꯗꯦ꯫ ꯊꯥꯡꯒꯠꯂꯒ ꯆꯪꯗꯣꯏ ꯅꯠꯇ꯭ꯔꯣ? ꯊꯝꯃꯣ, ꯊꯝꯃꯣ, ꯌꯥꯏ, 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 ꯌꯥꯏ꯫ ꯅꯇꯩꯅꯤ, ꯌꯥꯏ, ꯌꯥꯏ, ꯅꯇꯩꯅꯤ ꯌꯥꯏ, ꯇꯥꯡ ꯀꯌꯥꯗꯅꯣ ꯌꯥꯏ, ꯍꯥꯏ ꯌꯥꯗ꯭ꯔꯣ? ꯌꯥꯏ, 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 ꯌꯥꯏ꯫ ꯅꯇꯩꯅꯤ ꯍꯥꯏꯔꯣ? ꯌꯥꯏ, ꯊꯥꯡꯒꯠꯂꯣ, ꯍꯥ? ꯌꯥꯏ, ꯌꯥꯏ꯫ ꯅꯇꯩ ꯐꯖꯕ ꯍꯥꯏꯗꯣ ꯅꯪꯁꯨ ꯐꯖꯔꯤꯃꯤ꯫ ꯐꯖꯔꯤ, ꯍꯥꯏꯔꯣ꯫ ꯐꯖꯔꯤ, ꯐꯖꯔꯤ꯫ ꯑꯩ ꯇꯥꯛꯄꯤꯔꯣ ꯈꯪꯗꯦ ꯍꯥꯏꯌꯦ ꯃꯥ꯫ ꯑꯁꯨꯃꯥꯏꯅ ꯎꯞꯊꯣꯛꯑꯒ ꯊꯛꯑꯣ꯫ ꯂꯧꯊꯣꯛꯑ ꯊꯛꯑꯣ ꯍꯥꯏꯌꯦ꯫ ꯑꯝꯇ ꯁꯨꯃꯥꯏꯅ ꯊꯥꯡꯒꯠꯂꯛꯑꯣ꯫ ꯄꯤꯕꯤꯔꯣ꯫ ꯁꯨꯝ ꯊꯥꯡꯒꯠꯂꯛꯑꯣ꯫ ꯁꯨꯝ ꯊꯥꯡꯒꯠꯂꯛꯑꯣ꯫ ꯏꯁꯤꯡꯗꯨꯒ ꯀꯩꯁꯨ ꯍꯥꯞꯇꯦꯅꯦ꯫ ꯑꯩ ꯃꯤ ꯑꯩ ꯊꯥꯡꯒꯦ ꯍꯥꯏꯁꯨ ꯌꯥꯗꯦ ꯃꯣꯏ ꯇꯧꯔꯤꯕ꯫ ꯃꯗꯩ ꯄ꯭ꯂꯦꯠꯇꯨꯗ ꯂꯧꯊꯣꯛꯑꯣ, ꯑꯦ꯫ ꯃꯗꯩ ꯄ꯭ꯂꯦꯠꯇꯨꯗ꯫ ꯑꯩꯁꯦ ꯑꯍꯥꯟꯕꯅꯤꯌꯦ, ꯍꯥꯟꯅ ꯇꯧꯈꯤꯗꯦ, ꯑꯗꯨꯒꯤꯅꯤ꯫ ꯑꯍꯥꯟꯕ ꯇꯧꯔꯗꯤ ꯈꯪꯒꯗꯕ꯫ ꯑꯩꯈꯣꯏ ꯆꯤꯟꯖꯥꯛ ꯆꯥꯔꯦꯕ ꯇꯃꯥꯅ꯫ ꯄꯨꯟꯅ, ꯄꯨꯟꯅ, ꯄꯨꯟꯅ꯫ ꯑꯗꯣ ꯈꯨꯟꯗ ꯅꯠꯇ꯭ꯔꯣ ꯇꯧꯔꯤꯁꯦ? ꯖꯃꯥꯏꯁꯦ ꯀꯤꯟꯇꯨ, ꯖꯃꯥꯏ ꯁꯥꯎꯗꯦ ꯍꯥꯏꯅꯅꯦ, ꯅꯣꯏ ꯍꯧꯔꯛꯀꯅꯨ꯫ ꯄꯨꯡ ꯆꯠꯈꯤꯖꯅꯤ꯫ ꯐꯔꯦ꯫ ꯃꯁꯤ ꯆꯥ ꯂꯣꯏꯒꯅꯤ꯫ ꯑꯩ ꯀꯩ ꯊꯛꯄꯤꯒꯦ? ꯊꯧꯕꯅ ꯈꯨꯔꯥꯡꯒꯗꯤ ꯑꯣꯂꯥꯡ ꯌꯥꯝ ꯍꯥꯞꯀꯅꯤꯅꯦ꯫ ꯐꯔꯦ, ꯐꯔꯦ꯫ ꯀꯔꯤ? ꯁꯤ ꯂꯥꯡꯉꯤꯁꯦ ꯀꯔꯤꯒꯤ? ꯑꯩꯈꯣꯏꯔꯣ, ꯏꯇꯩꯁꯦ ꯅꯨꯡꯁꯤꯃꯟꯈꯤꯗ ꯂꯨꯄꯥ ꯈꯔ ꯄꯤꯔꯛꯎ꯫ ꯑꯩꯈꯣꯏ ꯆꯦꯆꯦ ꯄꯨꯈꯤꯁꯤꯗꯤ꯫ ꯑꯩꯈꯣꯏ ꯆꯦꯆꯦ ꯅꯨꯡꯁꯤꯕ ꯄꯨꯈꯤꯗ ꯈꯔ ꯄꯤꯔꯝꯃꯣꯏꯗꯣ ꯑꯩꯈꯣꯏꯗ? ꯑꯆꯥ, ꯈꯔ ꯈꯔ꯫ ꯈꯔ ꯈꯔ ꯅꯠꯇꯦ, ꯈꯔ ꯌꯥꯝꯅ ꯍꯥꯏꯅꯤ꯫ ꯈꯔ ꯈꯔ꯫ ꯑꯗꯩ ꯁꯤꯃ ꯇꯜꯂ ꯍꯥꯞꯄꯜꯂꯣ ꯅꯪ꯫ ꯍꯧꯖꯤꯛ ꯅꯣꯠꯇꯨꯒ ꯗꯤꯄꯦꯟ ꯇꯧꯔꯤ꯫ ꯋꯥꯡꯅ ꯍꯥꯞꯄꯜꯂꯣ, ꯋꯥꯡꯅ꯫ ꯑꯩ ꯊꯣꯛꯂꯛꯑꯣ ꯌꯥꯗꯦꯅꯦ ꯑꯩꯕꯨ꯫ ꯒꯨꯂꯥꯏ ꯄꯩꯁꯥ ꯆꯥꯔꯦ, ꯒꯨꯂꯥꯏ ꯄꯩꯁꯥ ꯆꯥꯔꯦ꯫ ꯊꯣꯛꯂꯛꯁꯤꯅꯤ ꯖꯔ ꯖꯔ ꯂꯥꯎꯅ꯫ ꯒꯨꯂꯥꯏ ꯄꯩꯁꯥ ꯆꯥꯍꯧꯗꯣꯏꯅꯤ, ꯍꯥꯏꯕꯨ ꯆꯥꯔꯣꯏꯗꯣꯏꯅꯤ ꯇꯧꯔꯤꯕ꯫ ꯑꯗꯨꯗꯤ ꯈꯜꯂꯨꯅꯦ, ꯑꯩꯈꯣꯏꯒꯤ ꯅꯨꯄꯤ ꯄꯤꯔꯤ ꯃꯌꯥꯗ ꯂꯩꯅꯕ ꯍꯥꯏꯅ꯫ ꯐꯖꯔꯦ, ꯐꯖꯔꯦ꯫ ꯈꯔꯗꯤ ꯋꯥꯠꯂꯤ ꯃꯥꯜꯂꯦ꯫ ꯐꯥꯏꯕꯣꯛꯇꯪ ꯁꯨꯔꯤ꯫ ꯐꯥꯏꯕꯣꯛꯇ ꯊꯥꯡꯗꯣꯡ ꯊꯝꯃꯤꯅꯦ ꯎꯅꯕ ꯍꯥꯏꯅ꯫ ꯑꯃꯒꯤ ꯃꯊꯛꯇ ꯑꯃ ꯂꯣꯟꯅꯗꯤ ꯃꯌꯥꯝ ꯎꯗꯦ꯫ ꯎꯗꯦ ꯍꯥꯏꯕ, ꯐꯖꯅ ꯊꯝꯃꯣ꯫ ꯅꯣꯏ ꯀꯩꯅꯣ ꯇꯧ꯫ ꯍꯥꯏꯕ ꯇꯣꯛꯀꯅꯨ, ꯊꯣꯛꯂꯛꯏ꯫ ꯑꯩ ꯊꯥꯡꯗꯣꯛꯑꯝꯒꯦ ꯁꯦ꯫ ꯅꯥꯀꯟ ꯅꯥꯀꯟꯗ ꯊꯣꯛꯂꯛꯏ꯫ ꯊꯤꯍꯧꯕ ꯀꯌꯥ ꯁꯨꯔꯦ? ꯀꯌꯥ ꯁꯨꯔꯒꯦ? ꯌꯥꯔꯦ ꯅ꯫ ꯑꯩꯈꯣꯏ ꯊꯤꯗꯦ, ꯑꯩꯈꯣꯏꯗꯤ ꯏꯗꯨꯗ ꯕꯤꯁ꯭ꯋꯥꯁ ꯂꯩ, ꯑꯗꯨꯒꯤ ꯌꯥꯔꯦ꯫ ꯌꯥꯔꯦ꯫ ꯌꯥꯕꯤ ꯇꯧꯅꯨ, ꯑꯣꯏ꯫ ꯊꯥꯜꯂꯣꯏ, ꯊꯥꯜꯂꯣꯏ, ꯑꯩꯈꯣꯏ ꯃꯧ ꯌꯥꯝ ꯊꯥꯟꯗꯣꯔꯤꯃꯤ꯫ ꯀꯔꯤꯒꯤ ꯑꯇꯤꯌꯥ ꯊꯥꯟꯗꯣꯏꯒꯤꯅꯦ? ꯍꯥꯄꯝꯃꯕꯣ? ꯍꯥꯄꯝꯃꯦ꯫ ꯑꯥ꯫ ꯀꯌꯥ ꯁꯨꯔꯒꯦ ꯌꯦꯡꯉꯣ꯫ ꯊꯤꯔꯣ, ꯊꯤꯔꯣ꯫ ꯌꯥꯔꯦ, ꯌꯥꯔꯦ, ꯌꯥꯔꯦ꯫ ꯍꯦꯟꯅ ꯍꯥꯞꯄꯤꯃꯤ꯫ ꯑꯦ, ꯑꯕꯥ꯫ ꯁꯦ, ꯁꯦ, ꯆꯥꯎ, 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 ꯆꯥꯎ꯫ ꯁꯦ, ꯁꯦ꯫ ꯂꯥꯝꯃꯝꯃꯅꯤ꯫ ꯍꯥꯏꯅꯨꯅꯦ꯫ ꯀꯩ ꯑꯇꯤꯌꯥ ꯌꯥꯎꯔꯤꯁꯤꯗꯤ? ꯑꯩꯈꯣꯏ ꯂꯩ꯫ ꯑꯍꯟꯒꯤ ꯂꯣꯝ ꯊꯣꯡ꯫ ꯍꯣꯏ, ꯍꯣꯏ, ꯍꯣꯏ꯫ ꯌꯦꯜꯂꯨ, ꯌꯦꯜꯂꯨ꯫ ꯍꯣꯏ, ꯍꯣꯏ꯫ ꯑꯩꯈꯣꯏ ꯆꯥꯔꯒ ꯑꯍꯟ ꯗꯃꯥ ꯂꯩꯁꯤꯒ ꯑꯩꯉꯣꯟꯗ ꯊꯝꯕꯗꯣ꯫ ꯖꯃꯥꯏ, ꯖꯃꯥꯏꯒ ꯆꯥꯛꯁꯤꯗ ꯑꯩꯈꯣꯏ ꯆꯥꯗꯣꯏꯅꯦꯕ꯫ ꯌꯥꯔꯦꯗ, ꯑꯩꯈꯣꯏꯅ ꯍꯥꯏꯅ꯫ ꯌꯦꯜꯂꯨ, ꯑꯍꯟꯁꯤꯡꯗꯣ ꯂꯣꯏ ꯌꯦꯜꯂꯨ꯫ ꯏꯇꯩ ꯆꯥꯔꯣ꯫ ꯃꯨꯟꯅ ꯌꯦꯡꯉꯣ꯫